ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯛꯅꯅ ꯈꯨꯔꯨꯝꯖꯔꯤ. ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯪꯆꯥꯛꯄꯤ ꯍꯥꯏꯔꯤꯕ ꯋꯥꯔꯤ ꯑꯗꯨꯒꯤ 19 ꯁꯨꯕ ꯇꯥꯡꯀꯛ ꯃꯌꯥꯝꯗ ꯈꯨꯗꯣꯜ ꯇꯝꯖꯔꯤ. ꯇꯣꯟꯗꯥꯡꯅ ꯇꯔꯪ ꯑꯃꯗ ꯃꯇꯣꯝꯇ ꯃꯃꯣꯟ ꯅꯣꯛꯄꯗꯨ ꯎꯔꯒ ꯃꯪꯂꯦꯝꯕꯤꯅ ꯍꯥꯏꯔꯛꯏ. "ꯀꯩꯗꯧꯔꯒꯦ ꯏꯕꯨꯡꯉꯣ, ꯅꯇꯣꯝꯇ ꯅꯣꯛꯂꯤꯕꯗꯨꯕꯣ?" ꯇꯣꯟꯗꯥꯡꯅ "ꯀꯔꯤꯁꯨ ꯇꯧꯗꯦꯗ, ꯁꯨꯝ ꯅꯣꯛꯅꯤꯡꯂꯛꯄ. ꯉꯁꯤꯗꯤ ꯄꯔꯥ ꯑꯃ ꯇꯝꯕꯤꯕꯒꯨꯝ ꯇꯧꯏ." ꯇꯣꯟꯗꯥꯡꯒꯤ ꯋꯥꯍꯩ ꯑꯁꯤꯅ ꯃꯪꯂꯦꯝꯕꯤ ꯆꯃꯝꯅꯕ ꯑꯃꯗꯤ ꯐꯥꯎꯏ, ꯑꯗꯨꯕꯨ ꯃꯈꯥ ꯇꯥꯅ ꯍꯪꯂꯨꯗ꯭ꯔꯤ. "ꯍꯣꯏ ꯍꯣꯏ ꯐꯔꯦ, ꯅꯪ ꯉꯥꯏꯍꯥꯛ ꯄꯣꯊꯥꯔꯣ." ꯑꯁꯤ ꯍꯥꯏꯔꯝꯂꯒ ꯃꯪꯂꯦꯝꯕꯤ ꯃꯐꯝ ꯃꯗꯨꯗꯒꯤ ꯊꯣꯛꯈ꯭ꯔꯦ. ꯇꯣꯟꯗꯥꯡ ꯃꯃꯥ ꯊꯣꯛꯈ꯭ꯔꯕꯁꯨ ꯃꯍꯥꯛꯇꯤ ꯍꯔꯥꯎ ꯃꯤꯅꯣꯛ ꯑꯃꯗ ꯅꯣꯛꯇꯨꯅ ꯑꯗꯨꯃꯛ ꯂꯩꯔꯤ. ꯑꯁꯣꯝꯗꯅ ꯁꯨꯇꯤ ꯅꯨꯃꯤꯠꯀ ꯑꯣꯏꯔꯤ. ꯔꯥꯁꯤ ꯃꯁꯨ ꯑꯅꯤꯗꯨꯒ ꯃꯆꯥꯅꯨꯄꯤ ꯑꯉꯧꯕꯤ ꯑꯗꯨꯒ ꯁꯦꯟꯅꯕꯗ ꯊꯕꯛ ꯊꯣꯛꯂꯤ. ꯅꯨꯃꯤꯠ ꯆꯞ ꯌꯨꯡꯕ ꯑꯗꯨꯗ ꯅꯣꯡꯊꯥꯡ ꯑꯗꯣ ꯌꯦꯡꯗꯧ ꯃꯔꯛ ꯑꯗꯨꯗ ꯁꯥꯟꯅꯔꯤ, ꯑꯗꯨꯒ ꯂꯝꯖꯤꯡꯕꯁꯨ ꯁꯨꯃꯥꯡ ꯑꯗꯨꯗ ꯁꯥꯟꯅꯔꯤ. ꯔꯥꯁꯤꯅ ꯃꯆꯥꯅꯨꯄꯤꯕꯨ ꯆꯥꯛ ꯄꯤꯖꯕ ꯂꯣꯏꯔꯒ ꯃꯁꯨ ꯑꯅꯤꯕꯨ ꯌꯦꯡꯕ ꯊꯣꯛꯂꯛꯄꯗ ꯂꯝꯖꯤꯡꯕꯅ ꯂꯩꯈꯣꯝ ꯂꯩꯅꯥꯡ ꯏꯇꯩ ꯇꯩꯕ ꯃꯈꯩ ꯁꯥꯟꯅꯔꯝꯕ ꯐꯤꯚꯝ ꯑꯗꯨ ꯎꯕꯗ ꯄꯔꯞ ꯄꯔꯞ ꯆꯪꯁꯤꯜꯂꯤ, ꯑꯗꯨꯒ ꯂꯝꯖꯤꯡꯕꯒꯤ ꯃꯅꯥ ꯑꯗꯨ ꯄꯥꯏꯔꯒ ꯆꯤꯡꯈꯠ ꯆꯤꯡꯈꯠꯇꯨꯅ ꯍꯥꯏꯔꯛꯏ. "ꯍꯧꯒꯠꯂꯨ, ꯍꯧꯒꯠꯂꯣ! ꯂꯩꯈꯣꯝ ꯂꯩꯅꯥꯡ ꯏꯇꯩ ꯇꯩꯕ ꯃꯈꯩ ꯃꯅꯤꯡ ꯈꯣꯡꯕꯥꯟꯗ ꯀꯨꯝꯂꯨꯔꯤꯕ ꯀꯔꯤꯒꯤꯅꯣꯃꯤ? ꯃꯅꯤꯡ ꯈꯣꯡꯕꯥꯟꯗ ꯀꯨꯝꯂꯤꯕ ꯑꯣꯏꯔꯝꯒꯅꯦꯕꯁꯦ. ꯅꯐꯤ ꯅꯔꯣꯜꯁꯤꯅ ꯅꯄꯥ ꯀꯅꯥꯅ ꯁꯨꯗꯣꯔꯤꯒꯦ? ꯍꯅꯨ ꯁꯪꯁꯤꯗꯅꯦ ꯑꯩꯁꯤ ꯎꯀꯥꯏ ꯇꯛꯂꯕꯅꯤ, ꯎꯀꯥꯏ ꯇꯛꯂꯕ ꯄꯦꯠꯂꯕꯅꯤ. ꯆꯠꯂꯨ, ꯃꯅꯨꯡꯗꯅꯦ ꯏꯁꯤꯡ ꯂꯧꯍꯧꯕꯅꯤ, ꯏꯔꯨꯖꯔꯨꯆꯣ. ꯌꯥꯝ ꯊꯨꯅ ꯏꯔꯨꯖꯔꯒꯅꯦ ꯂꯥꯛꯀꯗꯕꯅꯤ." ꯑꯁꯤ ꯍꯥꯏꯔꯝꯂꯒ ꯃꯌꯥꯡꯂꯦꯟ ꯑꯗꯨꯗ ꯈꯨꯄꯥꯛꯅ ꯗꯝ ꯗꯝ 2-3 ꯊꯥꯏ. ꯂꯝꯖꯤꯡꯕꯅ "ꯅꯥꯕꯤꯗꯦ ꯅꯥꯕꯤꯗꯦ" ꯍꯥꯏꯅ ꯂꯥꯎ ꯂꯥꯎꯗꯨꯅ ꯃꯅꯤꯡꯂꯣꯝꯗ ꯆꯦꯟꯈꯤ. ꯔꯥꯁꯤꯅ "ꯀꯌꯥꯗ ꯃꯆꯣꯡꯄꯥꯠ ꯅꯥꯏꯗ꯭ꯔꯤꯕ ꯑꯉꯥꯡꯅꯣ ꯌꯦꯡꯉꯨꯅꯦ ꯃꯁꯦ, ꯑꯃꯗꯨꯅ ꯑꯃꯨꯛ ꯀꯗꯥꯏ ꯆꯠꯈ꯭ꯔꯕꯖꯥꯠꯅꯣ?" ꯑꯁꯨꯝꯅ ꯃꯨꯔꯨꯝ ꯃꯨꯔꯨꯝ ꯁꯣꯜꯂꯒ ꯅꯣꯡꯊꯥꯡꯕꯨ ꯑꯃꯨꯛ ꯀꯧꯔꯛꯏ. ꯅꯣꯡꯊꯥꯡ ꯃꯕꯣꯛꯅ ꯀꯧꯔꯤꯕꯗꯨ ꯇꯥꯏ, ꯑꯗꯨꯕꯨ ꯇꯥꯁꯤꯟꯅꯗꯅ ꯈꯨꯝꯗꯕꯤꯗ ꯌꯦꯡꯗꯧ ꯃꯔꯛ ꯑꯗꯨꯗ ꯌꯦꯡꯗꯧ ꯑꯗꯣ ꯅꯣꯝ ꯅꯣꯝꯗꯨꯅ ꯁꯥꯟꯅꯔꯤ. ꯔꯥꯁꯤ ꯃꯁꯨ ꯅꯨꯄꯥ ꯑꯗꯨꯅ ꯁꯨꯃꯥꯡꯗ ꯆꯩꯇꯦꯛ ꯆꯩꯔꯥꯡ ꯄꯨꯁꯤꯟꯗꯨꯅ ꯁꯥꯟꯅꯔꯝꯕꯒꯤ ꯄꯨꯡꯆꯥꯏ ꯆꯥꯏꯔꯤꯕ ꯑꯗꯣ ꯑꯃꯃꯝꯇ ꯑꯣꯏꯅ ꯈꯨꯟꯇꯣꯛ ꯈꯨꯟꯇꯣꯛꯇꯨꯅ ꯌꯦꯡꯂꯛꯄꯗ ꯅꯣꯡꯊꯥꯡꯅ ꯌꯦꯡꯗꯧ ꯄꯥꯝꯕꯤ ꯃꯔꯛ ꯑꯗꯨꯗ ꯁꯥꯟꯅꯔꯝꯕ ꯑꯗꯨ ꯎꯔꯨꯔꯦ. ꯃꯗꯨ ꯎꯕꯗ ꯔꯥꯁꯤ ꯃꯍꯥꯛꯀꯤ ꯈꯣꯏꯗꯧ ꯊꯤꯠꯄꯤ ꯍꯥꯏꯕꯗꯣ ꯍꯦꯛ ꯊꯣꯛꯂꯨꯔꯦ. ꯑꯗꯨꯅ ꯈꯣꯡ ꯀꯟꯅ ꯂꯥꯎꯔꯛꯏ. "ꯍꯥꯏ ꯃꯍꯥꯄꯥꯄꯤ ꯆꯟꯗꯥꯟ, ꯅꯨꯃꯤꯠ ꯌꯨꯡꯕꯁꯤꯗ ꯅꯪ ꯑꯗꯩꯗ ꯀꯩꯗꯧꯔꯤꯕꯅꯣ? ꯊꯣꯛꯂꯛꯎ ꯂꯥꯎꯅꯦ! ꯂꯥꯏ ꯊꯤꯔꯤꯕ꯭ꯔꯣ ꯅꯪ ꯑꯗꯨꯗ?" ꯑꯗꯨꯕꯨ ꯅꯣꯡꯊꯥꯡ ꯃꯥꯒꯤ ꯁꯥꯟꯅꯐꯝ ꯊꯣꯛꯄꯗꯣ ꯑꯗꯨꯝ ꯁꯥꯟꯅꯔꯤ. ꯃꯕꯣꯛꯅ ꯀꯧꯔꯤꯕꯗꯣ ꯃꯍꯥꯛ ꯀꯔꯤꯁꯨ ꯅꯥꯆꯨꯡꯗ ꯃꯕꯣꯛꯇ ꯍꯟꯅ ꯐꯥꯎꯕ ꯌꯦꯡꯗꯅ ꯃꯥꯒꯤ ꯁꯥꯟꯅꯐꯝ ꯊꯣꯛꯄ ꯑꯗꯨꯃꯛ ꯁꯥꯟꯅꯔꯤ. ꯃꯍꯥꯛꯀꯤ ꯃꯤ ꯎꯁꯤꯠꯇꯕ ꯃꯇꯧ ꯑꯗꯨꯗ ꯔꯥꯁꯤ ꯍꯦꯟꯅ ꯍꯦꯟꯅ ꯁꯥꯎꯔꯗꯨꯅ ꯍꯥꯏꯔꯛꯏ. "ꯃꯁꯤ ꯌꯦꯡꯉꯨꯅꯨꯁꯦ, ꯑꯍꯜꯁꯤꯡꯅ ꯉꯥꯡꯂꯦ ꯍꯥꯏꯔꯕꯗꯤ ꯀꯣꯛ ꯊꯣꯛꯂꯛꯑꯣꯗꯅꯁꯦ. ꯀꯌꯥꯗ ꯃꯅꯥ ꯀꯜꯂꯤꯕ ꯑꯉꯥꯡꯅꯣ ꯌꯦꯡꯉꯨꯗꯅꯁꯦ. ꯂꯩꯔꯝꯃꯨ ꯈꯪꯒꯅꯦꯕ. ꯇꯥꯁꯤꯟꯅꯗꯕ ꯅꯅꯥꯗꯨꯗꯤꯅꯦ, ꯁꯤꯗ ꯇꯥꯔꯤꯕ ꯋꯥꯁꯥꯁꯤꯅꯅꯦ ꯁꯦꯠ ꯁꯦꯠ ꯃꯇꯤꯡ ꯃꯇꯤꯡ ꯄꯨꯕ ꯃꯈꯩ ꯀꯟꯒꯦ ꯂꯩꯔꯝꯃꯨ ꯈꯪꯅꯦꯕ." ꯑꯁꯤ ꯍꯥꯏꯔꯗꯨꯅ ꯃꯍꯥꯛ ꯋꯥꯁꯥ ꯑꯗꯣ ꯇꯥꯞ ꯈꯨꯡꯒꯠꯇꯨꯅ ꯅꯣꯡꯊꯥꯡꯒꯤ ꯃꯅꯥꯛ ꯇꯝꯅ ꯆꯪꯁꯤꯜꯂꯛꯏ. ꯅꯣꯡꯊꯥꯡ ꯃꯕꯣꯛꯅ ꯆꯩ ꯄꯥꯏꯔꯗꯨꯅ ꯃꯥꯒꯤ ꯃꯅꯥꯛ ꯇꯝꯅ ꯆꯪꯂꯛꯄ ꯑꯗꯨꯗ "ꯍꯅꯨꯕꯤ, ꯐꯨꯕꯤꯔꯣ ꯐꯨꯕꯤꯔꯣ" ꯍꯥꯏꯗꯨꯅ ꯆꯦꯟꯈꯤ. ꯔꯥꯁꯤꯁꯨ ꯑꯃꯨꯛꯇ ꯑꯣꯏꯔꯕꯁꯨ ꯐꯨꯗꯗꯤ ꯐꯨꯍꯧꯔꯒꯦ ꯍꯥꯏꯕꯒꯤ ꯃꯇꯥꯒꯨꯝ ꯇꯥꯟꯅꯔꯤ. ꯅꯣꯡꯊꯥꯡ ꯇꯨꯡ ꯍꯟꯗꯨꯅ ꯃꯕꯣꯛꯇ ꯌꯦꯡꯂꯒ ꯆꯦꯟꯕ ꯑꯗꯨꯗ ꯈꯣꯡꯕꯥꯟꯗ ꯑꯃꯨꯛ ꯍꯟꯅ ꯇꯥꯁꯤꯜꯂꯤ. ꯑꯗꯨꯝꯅ ꯈꯣꯡꯕꯥꯟꯗ ꯇꯥꯁꯤꯜꯂꯤꯉꯩ ꯑꯗꯨꯗ ꯔꯥꯁꯤꯅ ꯃꯈꯨꯠ ꯄꯥꯝꯕꯣꯝꯗ ꯁꯦꯛ ꯂꯥꯎꯅ ꯀꯜꯂꯗꯨꯅ ꯍꯥꯏꯔꯤ. "ꯀꯥꯈꯠꯂꯛꯎ, ꯀꯥꯈꯠꯂꯛꯑꯣ, ꯌꯥꯝ ꯊꯨꯅ ꯀꯥꯈꯠꯂꯛꯎ, ꯑꯗꯨꯒꯅꯦ ꯏꯔꯨꯗ ꯂꯨꯖꯔꯨꯆꯣ. ꯅꯐꯤ ꯅꯔꯣꯜꯒꯗꯣ ꯅꯇꯣꯝꯇ ꯁꯨꯖꯧꯀꯣ." ꯅꯣꯡꯊꯥꯡꯁꯨ ꯆꯕꯦꯡ ꯆꯕꯦꯡ ꯉꯥꯡꯗꯨꯅ ꯀꯥꯈꯠꯂꯛꯂꯤ. ꯑꯁꯨꯝꯅ ꯃꯁꯨ ꯑꯅꯤ ꯂꯥꯛꯅꯕꯗ ꯀꯔꯤ ꯑꯃꯠꯇ ꯁꯨꯗ ꯅꯨꯃꯤꯠꯇꯨꯃ ꯂꯣꯏꯈꯤ. ꯅꯨꯃꯤꯗꯥꯡꯒꯤ ꯃꯇꯝꯅꯤ. ꯃꯇꯝ ꯑꯗꯣ ꯑꯁꯨꯝ ꯊꯦꯡꯖꯤꯜꯂꯛꯂꯤ. ꯅꯣꯡꯊꯥꯡꯅ ꯂꯩꯔꯤꯕ ꯌꯨꯝ ꯑꯗꯨꯒ ꯃꯥꯌꯣꯛꯅꯅ ꯂꯝꯕꯤ ꯃꯇꯣꯟꯗ ꯃꯆꯤ ꯂꯦꯡꯗꯅ ꯍꯧꯔꯤꯕ ꯂꯥꯏꯑꯣꯏꯔꯕ ꯃꯁꯥ ꯃꯔꯦꯡ ꯐꯟꯕ ꯈꯣꯡꯅꯥꯡ ꯕꯣꯔꯠ ꯄꯥꯝꯕꯤ ꯑꯗꯣ ꯇꯨꯃꯤꯟꯅ ꯂꯦꯞꯇꯨꯅ ꯂꯩꯔꯝꯕꯗꯒꯤ ꯅꯨꯡꯁꯤꯠꯅ ꯍꯨꯝꯕꯗ ꯂꯦꯡꯕꯒꯨꯝ ꯅꯨꯡꯁꯤꯠꯁꯨ ꯁꯤꯠꯇꯅ ꯈꯣꯡꯅꯥꯡ ꯃꯅꯥꯁꯤꯡ ꯑꯗꯣ ꯂꯦꯡ ꯂꯦꯡ ꯂꯦꯡꯂꯛꯂꯤ. ꯑꯗꯨꯝꯅ ꯉꯥꯏꯍꯥꯛ ꯂꯦꯡꯂꯝꯕꯗꯒꯤ ꯇꯞꯅ ꯇꯞꯅ ꯈꯣꯡꯅꯥꯡ ꯑꯗꯣ ꯑꯆꯧꯕ ꯁꯥꯒꯨꯝꯕꯅ ꯈꯣꯡꯕꯒꯤ ꯈꯣꯟꯖꯦꯜꯗ ꯈꯣꯡꯂꯛꯈꯤ. ꯑꯁꯨꯝꯅ ꯈꯣꯡꯕꯒꯤ ꯈꯣꯟꯖꯦꯜ ꯑꯁꯤ ꯇꯥꯏꯕꯪ ꯀꯅꯥꯅ ꯇꯥꯗ꯭ꯔꯕꯁꯨ
ꯅꯤꯡꯉꯥꯏꯗꯅ ꯇꯨꯝꯗꯨꯅ ꯂꯩꯔꯤꯕ ꯄꯤꯛꯂꯤꯕ ꯅꯣꯡꯊꯥꯡꯒꯤ ꯅꯥꯀꯣꯡꯗ ꯌꯩꯁꯤꯟꯗꯨꯅ ꯇꯥꯔꯝꯃꯤ꯫ ꯅꯣꯡꯊꯥꯡ ꯇꯨꯝꯅ ꯇꯨꯝꯅ ꯃꯈꯣꯜ ꯑꯗꯣ ꯇꯥꯕ ꯉꯝꯗꯗꯨꯅ ꯃꯅꯥ ꯃꯦꯟꯗꯨꯅ ꯇꯨꯝꯂꯤ, ꯑꯗꯨꯕꯨ ꯃꯍꯥꯛ ꯃꯤꯀꯞꯇꯤ ꯊꯣꯛꯇꯦ꯫ ꯑꯗꯨꯕꯨ ꯃꯈꯣꯜ ꯑꯗꯣ ꯍꯦꯟꯖꯤꯜꯂꯛꯄꯗꯒꯤ ꯃꯍꯥꯛ ꯃꯤꯀꯞ ꯊꯣꯔꯛꯂꯤ꯫ ꯑꯉꯥꯡ ꯑꯣꯏꯖꯔꯕꯁꯨ ꯃꯄꯥꯜꯗ ꯇꯥꯔꯤꯕ ꯈꯣꯟꯖꯦꯜ ꯑꯗꯣ ꯀꯔꯤꯅꯣ ꯈꯪꯅꯤꯡꯕꯗꯒꯤ ꯃꯍꯥꯛ ꯇꯨꯃꯤꯟꯅ ꯍꯧꯒꯠꯇꯨꯅ ꯊꯣꯡꯈꯥꯗ ꯂꯩꯕ ꯑꯍꯣꯕ ꯃꯈꯨꯜ ꯑꯃꯗꯒꯤ ꯃꯄꯥꯟꯂꯣꯝꯗ ꯌꯦꯡꯂꯛꯄꯗ ꯃꯍꯥꯛꯅ ꯃꯌꯦꯛ ꯁꯦꯡꯅ ꯎꯔꯦ꯫ ꯈꯣꯡꯅꯥꯡꯕꯣꯠ ꯑꯗꯨꯒꯤ ꯃꯁꯥ ꯃꯔꯤꯡꯁꯤꯡ ꯑꯗꯣ ꯃꯩꯅ ꯋꯪ ꯋꯪ ꯆꯥꯛꯄꯒꯨꯝ ꯑꯁꯪꯕ ꯃꯆꯨꯒꯤ ꯃꯩꯔꯤ ꯊꯣꯛꯂꯤ꯫ ꯑꯉꯛꯄ ꯐꯪꯅꯁꯨ ꯂꯪꯅ ꯉꯥꯜꯂꯤ꯫ ꯌꯦꯡꯕꯗ ꯑꯁꯨꯛꯀꯤ ꯃꯇꯤꯛ ꯐꯖꯕ ꯍꯥꯏꯕꯗꯨ ꯑꯣꯏꯔꯦ꯫ ꯇꯁꯦꯡꯅ ꯈꯣꯡꯅꯥꯡ ꯑꯗꯨꯒꯤ ꯐꯖꯕ ꯃꯁꯛ ꯑꯗꯨ ꯎꯔꯨꯔꯒ ꯅꯣꯡꯊꯥꯡ ꯑꯗꯣ ꯈꯣꯡꯅꯥꯡ ꯑꯗꯨꯒꯤ ꯃꯅꯥꯛꯇ ꯆꯠꯅꯤꯡꯂꯛꯂꯤ꯫ ꯑꯗꯨꯅ ꯃꯍꯥꯛ ꯄꯟꯊꯕ ꯇꯧꯗ ꯊꯣꯡ ꯑꯗꯣ ꯍꯥꯡꯗꯣꯛꯂꯒ ꯑꯃꯝꯕ ꯃꯔꯛ ꯑꯗꯨꯗ ꯈꯣꯡꯅꯥꯡ ꯑꯗꯣ ꯌꯦꯡꯅ ꯌꯦꯡꯅ ꯑꯀꯤꯕ ꯑꯃꯠꯇ ꯂꯩꯇ ꯈꯣꯡꯅꯥꯡ ꯑꯗꯨꯒꯤ ꯃꯅꯥꯛ ꯇꯝꯅ ꯆꯪꯁꯤꯜꯂꯛꯂꯤ꯫ ꯈꯪꯍꯧꯗꯦ ꯈꯣꯡꯅꯥꯡ ꯑꯗꯨꯒꯤ ꯃꯅꯥꯛ ꯌꯧꯒꯗꯕ ꯈꯔ ꯋꯥꯠꯂꯤꯉꯩꯗ ꯀꯔꯣꯝꯗꯒꯤ ꯄꯥꯏꯔꯛꯂꯤꯕꯅꯣ ꯈꯪꯍꯧꯗꯅ ꯑꯆꯧꯕ ꯃꯁꯥ ꯄꯥꯟꯕ ꯅꯨꯄꯥ ꯑꯃꯈꯛ ꯈꯣꯡꯅꯥꯡ ꯑꯗꯨꯒꯤ ꯃꯊꯛꯇ ꯀꯣꯏꯄꯥꯏ ꯄꯥꯏꯕꯗꯣ ꯎꯕꯗ ꯆꯞ ꯂꯦꯞꯄꯤ꯫ ꯅꯣꯡꯊꯥꯡꯗꯣ ꯑꯗꯨꯒ ꯅꯥꯀꯟꯗ ꯌꯦꯡꯉꯤ꯫ ꯃꯁꯥ ꯄꯥꯟꯕ ꯅꯨꯄꯥ ꯑꯗꯨꯅ ꯃꯌꯥ ꯀꯥꯊꯣꯛꯇꯨꯅ ꯈꯣꯡꯅꯥꯡ ꯃꯅꯥꯁꯤꯡ ꯑꯗꯨꯒꯤ ꯃꯗꯨꯗꯒꯤ ꯊꯣꯛꯂꯛꯂꯤꯕ ꯑꯁꯪꯕ ꯃꯆꯨꯒꯤ ꯃꯩꯔꯤꯁꯤꯡ ꯑꯗꯣ ꯃꯌꯥ ꯃꯅꯨꯡꯗ ꯆꯤꯡꯁꯤꯜꯂꯤ꯫ ꯃꯍꯥꯛꯅ ꯑꯗꯨꯝꯅ ꯆꯤꯡꯁꯤꯜꯂꯤꯉꯩ ꯑꯗꯨꯗ ꯈꯣꯡꯅꯥꯡ ꯑꯗꯨꯗꯒꯤ ꯅꯨꯄꯤ ꯑꯃ ꯊꯣꯛꯂꯛꯇꯨꯅ ꯑꯁꯨꯝꯅ ꯍꯥꯏꯔꯛꯏ, "ꯈꯣꯡꯅꯥꯡꯕꯣꯠ ꯑꯩꯒꯤ ꯏꯄꯥꯡꯒꯜ ꯄꯨꯟꯁꯤꯕꯨ ꯇꯥꯏꯕꯪ ꯆꯠꯅ ꯄꯊꯥꯞ ꯀꯥꯏꯗꯨꯅ ꯇꯝꯕ ꯑꯣꯏꯕ ꯅꯍꯥꯛꯅ ꯆꯨꯞꯂꯤꯕ ꯑꯗꯣ ꯂꯦꯞꯂꯨ꯫ ꯉꯍꯥꯟ ꯃꯈꯩ ꯅꯍꯥꯛꯅ ꯇꯧꯕꯗ ꯑꯩꯍꯥꯛꯅ ꯀꯔꯤꯁꯨ ꯍꯥꯏꯗ꯭ꯔꯕꯁꯨ ꯉꯁꯤꯗꯤ ꯅꯍꯥꯛꯄꯨ ꯑꯩꯍꯥꯛꯅ ꯐꯖꯅ ꯍꯥꯏꯔꯤꯉꯩ ꯑꯁꯤꯗ ꯊꯤꯡꯂꯤꯕ ꯑꯁꯤꯅꯤ꯫ ꯂꯦꯞꯍꯧꯔꯣ, ꯃꯗꯨꯅ ꯅꯪꯒꯤ ꯑꯐꯕ ꯑꯣꯏꯒꯅꯤ"꯫ ꯃꯗꯨꯗ ꯃꯁꯥ ꯄꯥꯟꯕ ꯅꯨꯄꯥ ꯑꯗꯨꯅ ꯀꯔꯦꯝꯅꯅ ꯈꯨꯝꯂꯤ, "ꯇꯨꯃꯤꯟꯅ ꯂꯩꯌꯨ, ꯇꯥꯅꯤꯡꯗꯦ꯫ ꯁ꯭ꯋꯥꯏꯗ ꯆꯒꯠ ꯆꯒꯠ ꯉꯥꯡꯂꯛꯀꯅꯨ꯫ ꯑꯩꯉꯣꯟꯗꯒꯤ ꯍꯦꯟꯅ ꯍꯩꯕ ꯀꯅꯥ ꯂꯩꯇꯦ꯫ ꯑꯩꯉꯣꯟꯗ ꯃꯨꯛꯂꯛꯂꯕꯗꯤ ꯅꯈꯣꯏ ꯂꯌꯥꯝ ꯄꯨꯝꯅꯃꯛꯅ ꯃꯃꯤ ꯁꯥꯝꯍꯟꯈ꯭ꯔꯕ ꯌꯥꯏꯊꯤꯕꯤ ꯂꯩꯊꯤꯕꯤꯕꯨ ꯀꯧꯊꯣꯛꯇꯨꯅ ꯑꯩꯒꯤ ꯈꯣꯡꯕꯨꯔꯣꯏ ꯑꯣꯏꯍꯟꯗꯨꯅ ꯄꯨꯝꯅꯃꯛꯄꯨ ꯂꯥꯛꯁꯤꯟꯈꯤꯒꯅꯤ ꯍꯥꯏꯕꯁꯤ ꯀꯥꯎꯒꯅꯨꯀꯣ"꯫ ꯃꯗꯨꯗ ꯈꯣꯡꯅꯥꯡ ꯂꯥꯏꯔꯦꯝꯕꯤ ꯑꯗꯨꯅ ꯅꯣꯛꯑꯗꯨꯅ ꯈꯨꯝꯃꯤ, "ꯑꯣ, ꯌꯥꯏꯊꯤꯕꯤ ꯂꯩꯊꯤꯕꯤ ꯀꯧꯕ ꯉꯝꯕ ꯂꯥꯏꯔꯤꯛ ꯑꯗꯨ ꯂꯩ ꯍꯥꯏꯗꯨꯅ ꯅꯍꯥꯛ ꯅꯁꯥ ꯑꯗꯣ ꯅꯥꯄꯜꯗꯅ ꯌꯣꯝꯗꯨꯅ ꯇꯧꯅꯤꯡꯕꯇ ꯇꯧꯔꯤꯕꯔꯣ? ꯂꯥꯏꯔꯤꯛ ꯑꯗꯨꯒꯤ ꯃꯄꯥꯜꯅ ꯆꯥꯎꯊꯣꯛꯆꯕ ꯑꯣꯏꯔꯕꯗꯤ ꯅꯍꯥꯛ ꯅꯥꯄꯜ ꯇꯦꯛꯂꯦ ꯍꯥꯏꯕꯁꯦ ꯈꯪꯉꯨ꯫ ꯅꯥꯄꯜ ꯇꯦꯛꯂꯕꯅꯤꯅ ꯅꯍꯥꯛꯄꯨ ꯃꯥꯏꯊꯤꯕ ꯄꯤꯅꯅꯕ ꯑꯔꯥꯞꯄ ꯃꯥꯡꯗ ꯑꯉꯥꯡ ꯑꯃ ꯏꯕꯥꯅꯤꯗ ꯃꯨꯟꯅ ꯌꯦꯡꯗꯨꯅ ꯂꯩꯔꯤꯕꯁꯤ ꯎꯕ꯭ꯔꯥ? ꯌꯦꯡꯉꯨ, ꯃꯍꯥꯛꯅ ꯅꯍꯥꯛꯄꯨ ꯁꯣꯏꯗꯅ ꯃꯥꯏꯊꯤꯕ ꯄꯤꯔꯒꯗꯕꯅꯤ꯫ ꯂꯌꯥꯝꯅ ꯅꯪꯕꯨ ꯍꯥꯠꯄ ꯌꯥꯏ, ꯑꯗꯨꯕꯨ ꯂꯥꯏꯅ ꯍꯥꯠꯄ ꯃꯤꯗꯤ ꯁꯤꯔꯒ ꯁꯔꯒ ꯐꯪꯕꯅꯤ꯫ ꯅꯍꯥꯛꯇꯤ ꯅꯣꯔꯣꯛꯇ ꯂꯩꯒꯗꯧꯕ ꯃꯤꯅꯤ, ꯑꯗꯨꯅ ꯑꯉꯥꯡ ꯑꯁꯤꯒꯤ ꯃꯈꯨꯠꯇ ꯅꯊ꯭ꯋꯥꯏ ꯃꯥꯡꯂꯒꯅꯤ"꯫ ꯃꯗꯨꯗ ꯅꯨꯄꯥ ꯑꯗꯨꯅ, "ꯍꯥ, ꯀꯗꯥꯏꯗ? ꯀꯅꯥꯒꯤ ꯑꯉꯥꯡꯅꯣ? ꯀꯅꯥꯅꯣꯅꯦ ꯍꯥꯏꯔꯤꯕꯁꯤꯕꯣ"? ꯍꯥꯏꯗꯨꯅ ꯌꯦꯡꯂꯛꯄ ꯃꯇꯝꯗꯗꯤ ꯅꯣꯡꯊꯥꯡꯅ ꯃꯁꯥꯗꯒꯤ ꯃꯇꯤꯛ ꯃꯉꯥꯜ ꯊꯥꯗꯣꯛꯇꯨꯅ ꯇꯤꯡꯉꯛ ꯇꯤꯡꯉꯛ ꯃꯉꯣꯟꯗ ꯃꯨꯟꯅ ꯌꯦꯡꯗꯨꯅ ꯂꯦꯞꯇꯨꯅ ꯂꯩꯔꯝꯕ ꯐꯤꯚꯝ ꯑꯗꯨ ꯎꯕꯗ ꯀꯔꯦꯝꯅꯕ ꯃꯤꯅꯣꯛ ꯑꯃ ꯅꯣꯛꯂꯒ ꯑꯁꯨꯝꯅ ꯎꯁꯤꯠꯇꯅ ꯍꯥꯏꯔꯛꯏ, "ꯑꯣ, ꯁꯤꯗ ꯂꯩꯔꯤꯕ ꯑꯉꯥꯡ ꯄꯦꯇꯋꯥ ꯑꯁꯤ ꯑꯣꯏꯔꯦ꯫ ꯃꯍꯥꯛꯅ ꯑꯩꯕꯨ ꯍꯥꯠꯀꯅꯤ ꯍꯥꯏꯕ ꯅꯠꯇ꯭ꯔꯣ? ꯅꯍꯥꯛꯀꯤ ꯅꯃꯥꯡꯃꯛꯇꯗ ꯑꯉꯥꯡ ꯑꯁꯤꯕꯨ ꯍꯥꯠꯂꯨꯒꯦ ꯌꯦꯡꯉꯨ"꯫ ꯑꯁꯤ ꯍꯥꯏꯔꯝꯂꯒ ꯅꯣꯡꯊꯥꯡꯒꯤ ꯃꯅꯥꯛ ꯇꯝꯅ ꯍꯤꯡꯆꯥꯕ ꯑꯃꯒꯨꯝ ꯉꯪꯗꯨꯅ ꯄꯥꯏꯁꯤꯜꯂꯛꯂꯝꯃꯤ꯫ ꯅꯣꯡꯊꯥꯡ ꯃꯥꯒꯤ ꯃꯅꯥꯛ ꯇꯝꯅ ꯄꯥꯏꯁꯤꯜꯂꯛꯄ ꯑꯗꯨꯕꯨꯁꯨ ꯑꯀꯤꯕ ꯑꯃꯠꯇ ꯂꯩꯔꯝꯗꯦ꯫ ꯃꯍꯥꯛꯇꯤ ꯉꯛꯅ ꯌꯦꯡꯗꯨꯅ ꯂꯩꯔꯝꯃꯤ꯫ ꯅꯨꯄꯥ ꯑꯗꯣ ꯅꯣꯡꯊꯥꯡꯒꯤ ꯃꯅꯥꯛ ꯌꯧꯔꯝꯗꯥꯏꯗ ꯅꯣꯡꯊꯥꯡꯒꯤ ꯃꯁꯥꯗꯒꯤ ꯊꯥꯗꯣꯔꯛꯄ ꯑꯔꯪꯕ ꯃꯉꯥꯜ ꯑꯃꯅ ꯃꯃꯤꯠꯇ ꯌꯩꯕꯗꯒꯤ ꯃꯍꯥꯛ ꯄꯥꯏꯁꯤꯟꯕ ꯉꯝꯗ ꯃꯃꯤꯠ ꯑꯗꯣ ꯎꯏꯁꯤꯜꯂꯒ ꯂꯩ꯫ ꯑꯗꯨꯒ ꯑꯃꯨꯛ ꯃꯃꯤꯠ ꯄꯥꯡꯊꯣꯛꯂꯛꯂꯒ ꯌꯦꯡꯂꯛꯄ ꯃꯇꯝꯗꯗꯤ ꯅꯣꯡꯊꯥꯡ ꯑꯗꯣ ꯏꯆꯝ ꯆꯝꯅ ꯃꯉꯣꯟꯗ ꯃꯨꯟꯅ ꯌꯦꯡꯂꯒ ꯑꯗꯨꯃꯛ ꯍꯥꯟꯅꯒꯨꯝꯅ ꯂꯩꯔꯝꯃꯤ꯫ ꯃꯁꯤꯗꯒꯤ ꯃꯍꯥꯛ ꯅꯣꯡꯊꯥꯡꯒꯤ ꯃꯅꯥꯛ ꯇꯝꯅ ꯄꯥꯏꯁꯤꯟꯒꯦ ꯇꯧꯕ ꯃꯇꯝꯗꯗꯤ ꯅꯣꯡꯊꯥꯡ ꯑꯗꯣ ꯀꯔꯤꯒꯨꯝꯕ ꯑꯃꯅ ꯊꯠꯄꯒꯨꯝ ꯐꯅ ꯃꯄꯥꯡꯒꯜ ꯄꯨꯊꯣꯛꯇꯨꯅ ꯄꯥꯏꯁꯤꯟꯅꯕ ꯍꯣꯠꯅꯔꯕꯁꯨ ꯉꯝꯂꯝꯗꯦ꯫ ꯉꯥꯏꯍꯥꯛ ꯑꯗꯨꯝꯅ ꯂꯩꯔꯝꯕꯗꯒꯤ ꯃꯍꯥꯛ ꯃꯃꯥꯏ ꯂꯩꯗꯨꯅ ꯊꯨꯅ ꯌꯥꯡꯅ ꯄꯥꯏꯗꯨꯅ ꯍꯟꯈ꯭ꯔꯦ꯫ ꯅꯣꯡꯊꯥꯡ ꯃꯍꯥꯛꯅ ꯎꯔꯤꯕꯗꯣ ꯀꯔꯤꯅꯣ ꯉꯛꯅ ꯑꯗꯨꯃꯛ ꯄꯥꯏꯈ꯭ꯔꯤꯕꯗꯣ ꯃꯃꯤ ꯁꯥꯝꯈꯤꯗ꯭ꯔꯤꯕ ꯐꯥꯎꯕ ꯌꯦꯡꯗꯨꯅ ꯂꯩꯔꯝꯃꯤ꯫
नुपा अदु उखिद्रब कांदा महाक खोंनांग अदुगी मनाक तमना चंगसिनगे हाइदुना जिंगलकप मतमददी खोंनांग अदुगी मनादा साकलंबा असंग मचुगी मरी अदो थुना मतोंता जरा जरा मुटकिदुना पुमुर मुटखरी हौजिक्ति पुंगमम ममली मसिदगी नोंथांग चंगसिनदबिदा युम हलक्तुना मागी हिफम अदुदा तुमिना चंगसिनदुना हिपलगा महाकना उखिबा अचौबा मसा पानबा उचेकी मवोंग मानबा अदु कनानो हाइदुना मतोंता खल्ली असमना खन्ना खन्ना नोंथांग अदुमक तुमथखरी नोंथांगना हेक तुमथखिबगा लंगचाकपी अदो खोंनांग बोट अदुगी मखोंदा थोलक्तुना खोंनांग लाइरेंबी अदो कौथोरई इता खोंनांग लाइरेंबी नाहाकु उनबा लाक्लिये नाहाकु ताब्रा महाकना अदुमना कौरुबा अदुदा खोंनांग लाइरेंबी अदुसु थोलक्ली अदुगा हाइरई इता अइबु कौथोकपदी करी लेरबना लंगचाकपीना अरुबा करिसु लेतिदा तुंगदा थोखननिंगतबा थौदो खरा तुंगदा थोलक्कद्रा हाइदुना मी पाइरक्ले खोंनांग लाइरेंबीना अदुबु हाइदोक तमथोक्तना अइना मतौ करमना खंगदौरिबनो लंगचाकपीना करिगिनो अइगे सरौदगी ओइखिबा नोंथांगु नहाकना तौगेदा ngamba अमाइबा मंगी महाकी मफमदा ताकथोकलुरिबा अदुगा लारिक अदो मांगख्रे हुरानख्रे हाइबगी इंगित पीरुदुना करिगिनो महाकु मांगहन्नबा सेमखिबा नोंथांग खांगु तक्ता पुंसि लोमनत्रा खोंनांग लाइरेंबीना खोइनौ विता नाहाक मदुगिदमक्ता करिसु खलुनु लारिक अदो मांगख्रे खंगलबदा महाक मसा अदो खोइरांग खोइसाउनदुना तौरोइदबा कया तरोक्लगनी अदुदी मसाना मसा सिजन्नबगी लंबी सेमलक्लनी सोइद्रबदी नोंथांगबु ताकलुरबगी मरमदी नोंथांगबु हाननबा थौरांगलकपदा नोंथांग सारोकनी मसिनसु महाकी सिबगी लंबी ओइरकदौरिबनी मरुदा लंगचाकपीना तौगेदा ngamba महाकनी लारिक अदु कदाइदा लई हाइबगी खोंगुल लिरकलोइद्रा मरुदा खोंनांग लाइरेंबीना लेजसनु महाकना मदुदी ओइथोक्तबनी फंगबा ngamloi मदुगी खोंगुल खंगे हाइरबदी मतमगी लाइरेंबी महाकी मतेंग ताई महाकना फना कन्ना होनरबसु मतम कौबी लाइरेंबी महाका थेंगनबा हाइबदुदी ओइद्रबा वफमनी लंगचाकपीना पुनमक्से मतम कौबी लाइरेंबी महाकी मखादा ओइरकपना पुनमक्तगी महाकना अथोइबनी अदुदी नोंग ngankhibana हालैनी ngasiगidi अयहाक हनख्रगेको खोंनांग लाइरेंबीना अमु होई इता असुमना मखोय अनि काइनरी नोंग ngalabada नोंथांग मिकप थोकपगा नुमिदांग करिगुम्बा खरदी थोखी हाइबा खंगलबी अदुबु करी थौदोक थोखिबनो हाइबदी खंगबा ngamlamdi अंगांगनिना लांगबगा कइगा निंगसिंगबसु होनरुद्री अदुमक काउखी असोमदना आमाइबा मंगिना महाका थेंगनखिबा अंगांग अदुगी खनबदा लेफम चाफम खंगलमदी खोंनांग लाइरेंबी अदुना हाइरखिबा वाफमसिंग अदुसु निंगसिंग मतोमता खोइरांग खोइसाउबा हेरवक्लमी अदुना तौफम खंगदा मागिदा येंगबा लाकबा मिसिंगसु ngasiदी येंगलरोय मसा नुंगाइत्रे हाइदुना लोइना थादोख्री अमत्ते येंद्री मतोमता थोंग लोनसिलगा वखल अमा इथोक थोकता फमली असुम फमलंबदगी याइथिबी लेथिबीगी लाइरिक अदो निंगसिंगलक्तुना लाइरिक थमफम अदुदा परप्रप चंगसिलक्तुना येंगी लाइरिक अदुदी लैबा उरमी मरुदगी वखल अदो खरा निंगथीना अमुक थोलक्लै महाक मपुकनिंगदा लाई फत्तबा थादुना नुमिदांग ngasi मागी अंगांग अदुबु हलहल्लगे हाइना सबजुंगना खल्ली अदुना महाक वखल अमदा थोंगदु हांगदुना थोलक्लै अदुगा महाकी बुट खरा कौरुदुना मतम कयागी ममांगदगी सेंदोकपिद्रबा नापीना मंगबा मखै हौरिबा येनखा लुखा सुमांग थिलोंग अदोदा हौरिबा नापी सिंबीसिंग अदो सेंदोकली नुमितना हेक मयुम चंगखिबगा अमाइबा मंगी थोंग थोंनाव पुंबा चेतना थिंजिल्लगा हाना इमुंगदा थालंबा मई मखै पुन्ना मुथल्ली अदुगा महाकी हानगे मतौगुमना पूजा तौफम अदुदा मई हौगतली मई हौगतलिबा अदुसु मैखेतनगा नत्ति महाकी महैगी मतेंगना हौगतलिबनी अदुना मई अदो अतै मईगी मजुदगी खरा हेन्ना याक्सिल्लमी गरंग गरंग चाकलिबा मई मरक अदुदा
ꯃꯍꯥꯛꯀꯤ ꯃꯈꯨꯠꯕꯥꯛ ꯑꯗꯣ ꯉꯥꯏꯍꯥꯛ ꯊꯝꯃꯤ ꯑꯗꯨꯒ ꯃꯗꯨꯗ ꯁꯠꯇꯣꯛꯏ꯫ ꯃꯇꯝ ꯑꯗꯨꯗꯗꯤ ꯃꯈꯨꯠ ꯑꯗꯣ ꯃꯩꯅ ꯉꯔꯪ ꯉꯔꯪ ꯆꯥꯛꯂꯝꯃꯤ ꯑꯗꯨꯕꯨ ꯃꯍꯥꯛ ꯆꯩꯅꯥꯗꯤ ꯂꯥꯏꯔꯗꯅ ꯃꯩꯁꯥ ꯐꯥꯎꯕ ꯐꯥꯎꯔꯝꯗꯦ ꯃꯁꯥ ꯑꯗꯣ꯫ ꯃꯍꯥꯛ ꯃꯈꯨꯠ ꯑꯗꯣ ꯃꯩ ꯆꯥꯛꯂꯗꯨꯅ ꯃꯍꯥꯛꯀꯤ ꯂꯥꯏꯔꯤꯛ ꯊꯝꯐꯝ ꯑꯗꯨ ꯇꯝꯅ ꯆꯪꯂꯛꯂꯝꯃꯤ꯫ ꯇꯣꯉꯥꯟꯅ ꯁꯔꯣꯏꯗ ꯁꯪꯍꯜꯂꯤꯕ ꯂꯥꯏꯔꯤꯛ ꯊꯝꯐꯝ ꯑꯗꯨꯗ ꯆꯪꯁꯤꯜꯂꯗꯨꯅ ꯂꯥꯏꯔꯤꯛ ꯑꯃ ꯇꯥꯞ ꯄꯥꯏ ꯑꯗꯨꯒ ꯃꯍꯥꯛꯀꯤ ꯄꯨꯖꯥ ꯇꯧꯐꯝ ꯑꯗꯨꯗ ꯂꯥꯛꯇꯨꯅ ꯈꯣꯡꯒ꯭ꯔꯥꯏ ꯆꯟꯗꯨꯅ ꯐꯝꯊꯔꯤ꯫ ꯂꯥꯏꯔꯤꯛ ꯑꯗꯣ ꯃꯃꯥꯡꯗ ꯊꯝꯃꯤ ꯑꯗꯨꯒ ꯃꯩ ꯆꯥꯛꯂꯤꯕ ꯃꯈꯨꯠ ꯑꯗꯨꯅ ꯂꯩꯃꯥꯏꯗ ꯁꯨꯔꯨ ꯁꯨꯔꯨ ꯅꯣꯏꯔꯗꯨꯅ ꯃꯩ ꯑꯗꯣ ꯃꯨꯊꯠꯈ꯭ꯔꯦ꯫ ꯉꯥꯏꯍꯥꯛꯇꯤ ꯂꯥꯏꯔꯤꯛ ꯑꯗꯨꯗ ꯃꯨꯟꯅ ꯁꯪꯗꯣꯛꯄ ꯃꯈꯩ ꯌꯦꯡꯉꯤ ꯑꯗꯨꯒ ꯃꯈꯨꯠ ꯑꯅꯤ ꯂꯣꯟꯗꯨꯅ ꯃꯃꯤꯠ ꯎꯏꯁꯤꯜꯂꯒ ꯃꯆꯤꯟꯗ ꯀꯔꯤ ꯀꯔꯤꯅꯣ ꯄꯪꯁꯣꯟꯗ ꯁꯣꯜꯂꯤ꯫ ꯃꯍꯥꯛꯅ ꯑꯁꯨꯝꯅ ꯇꯧꯕꯗꯒꯤ ꯂꯥꯏꯔꯤꯛ ꯑꯗꯣ ꯃꯃꯥꯡ ꯃꯅꯤꯡ ꯆꯤꯡꯗꯨꯅ ꯂꯦꯡꯂꯛꯏ ꯑꯗꯨꯒ ꯃꯅꯤꯜ ꯈꯔ ꯈꯔ ꯀꯥꯔꯛꯇꯨꯅ ꯉꯥꯡꯁꯪ ꯉꯥꯡꯁꯤꯜꯂꯛꯈꯤ꯫ ꯑꯁꯨꯝꯅ ꯉꯥꯡꯁꯤꯜꯂꯝꯕꯗꯒꯤ ꯂꯥꯏꯔꯤꯛ ꯑꯗꯨꯗꯒꯤ ꯑꯉꯥꯡꯕ ꯃꯇꯨꯝ ꯑꯃ ꯄꯥꯏꯈꯠꯂꯛꯈꯤ꯫ ꯃꯇꯝ ꯑꯗꯨ ꯉꯥꯏꯍꯥꯛꯇꯤ ꯎꯔꯨ ꯎꯔꯨ ꯂꯩꯈꯩ ꯄꯥꯏ ꯑꯗꯨꯒ ꯃꯈꯨꯠ ꯑꯁꯥꯡꯕ ꯑꯅꯤ ꯃꯈꯣꯡ ꯑꯁꯥꯡꯕ ꯑꯅꯤ ꯇꯤꯡꯊꯣꯔꯛꯈꯤ꯫ ꯃꯈꯣꯡꯁꯤꯡ ꯑꯗꯨꯗ ꯑꯃꯨꯛ ꯃꯆꯤꯟ ꯃꯁꯤꯡ ꯈꯪꯗꯕ ꯃꯌꯥꯝ ꯑꯃ ꯄꯥꯜꯂꯛꯈꯤ꯫ ꯑꯗꯨꯝꯅ ꯐꯤꯚꯝ ꯏꯆꯥ ꯆꯥꯗꯅ ꯌꯦꯡꯕꯗ ꯅꯤꯇꯤ ꯅꯤꯌꯣꯝ ꯑꯃ ꯏꯆꯨꯝ ꯆꯨꯝꯗꯕ ꯂꯥꯏ ꯑꯁꯤꯅ ꯃꯆꯤꯟ ꯃꯌꯥꯝ ꯑꯗꯨꯅ ꯑꯃꯠꯇ ꯑꯣꯏꯅ ꯅꯤꯟꯈꯩ ꯑꯁꯨꯝꯅ ꯍꯥꯏꯔꯛꯈꯤ꯫ ꯀꯔꯤꯒꯤꯅꯣ ꯑꯃꯥꯏꯕ? ꯃꯇꯝ ꯀꯨꯏꯔꯕꯒꯤ ꯇꯨꯡꯗ ꯅꯍꯥꯛꯅ ꯑꯩꯕꯨ ꯀꯧꯔꯛꯂꯤꯕꯁꯦ ꯀꯔꯤ ꯍꯥꯏꯅꯤꯡꯉꯤ? ꯑꯃꯥꯏꯕ ꯃꯪꯒꯤꯅ ꯂꯥꯏ ꯈꯣꯡꯁꯥꯡꯕꯤ, ꯑꯩꯒꯤ ꯌꯦꯛꯅꯕꯅꯤ ꯍꯥꯏꯔꯤꯕ ꯑꯉꯥꯡ ꯑꯗꯨꯕꯨ ꯂꯣꯏꯁꯤꯜꯂꯨꯆꯣ꯫ ꯃꯗꯨ ꯂꯣꯏꯁꯤꯜꯂꯝꯂꯒ ꯑꯩꯒꯤ ꯅꯥꯛꯇ ꯂꯥꯛꯀꯗꯕꯅꯤꯀꯣ꯫ ꯂꯥꯏ ꯈꯣꯡꯁꯥꯡꯕꯤ ꯑꯗꯨꯅ ꯑꯉꯥꯡ ꯑꯃ ꯂꯣꯏꯁꯤꯟꯕ ꯀꯔꯤꯁꯨ ꯂꯩꯇꯕ ꯊꯕꯛ ꯑꯗꯣ ꯑꯩꯉꯣꯟꯗ ꯍꯥꯏꯔꯤꯕ? ꯃꯤꯀꯨꯞ ꯐꯥꯔꯣꯏ, ꯑꯩ ꯂꯣꯏꯁꯤꯜꯂꯝꯂꯒ ꯊꯨꯅ ꯂꯥꯛꯀꯦ꯫ ꯑꯉꯥꯡ ꯑꯗꯨꯒꯤ ꯃꯃꯤꯡ ꯂꯩꯐꯝꯗꯤ ꯀꯃꯥꯏꯅ ꯇꯧꯕ ꯑꯩꯉꯣꯟꯗ ꯍꯥꯏꯔꯛꯑꯣ꯫ ꯃꯗꯨꯗ ꯑꯃꯥꯏꯕ ꯃꯪꯒꯤꯅ ꯑꯩꯍꯥꯛ ꯑꯃꯠꯇ ꯈꯪꯗꯦ꯫ ꯑꯩꯒꯤ ꯋꯥꯈꯜꯗ ꯇꯥꯔꯤꯕ ꯑꯉꯥꯡꯁꯤꯒꯤ ꯃꯃꯤ ꯑꯁꯤꯅꯤ꯫ ꯅꯍꯥꯛ ꯈꯪꯖꯤꯟꯗꯨꯅ ꯆꯠꯈꯣ ꯑꯗꯨꯒ ꯊꯤꯔꯨꯔꯣ꯫ ꯑꯁꯤꯗꯗꯤ ꯂꯥꯏ ꯈꯣꯡꯁꯥꯡꯕꯤ ꯑꯗꯨꯒꯤ ꯃꯈꯨꯠ ꯑꯗꯨꯅ ꯇꯥꯞ ꯂꯥꯎꯅ ꯑꯃꯥꯏꯕ ꯃꯪꯒꯤꯒꯤ ꯃꯀꯣꯛꯇ ꯄꯥꯏ ꯑꯗꯨꯒ ꯑꯣ, ꯑꯩꯍꯥꯛ ꯈꯪꯂꯦ꯫ ꯑꯁꯤ ꯍꯥꯏꯔꯝꯂꯒ ꯃꯍꯥꯛ ꯃꯀꯨ ꯑꯣꯟꯗꯨꯅ ꯅꯣꯡꯊꯥꯡꯒꯤ ꯃꯅꯥꯛ ꯇꯝꯅ ꯄꯥꯏꯗꯨꯅ ꯂꯥꯛꯂꯩ꯫ ꯑꯃꯥꯏꯕ ꯃꯪꯒꯤꯅ ꯅꯣꯡꯊꯥꯡꯕꯨ ꯎꯈꯤꯕ ꯃꯐꯝ ꯑꯗꯨꯃꯛꯇꯗ ꯂꯥꯏ ꯈꯣꯡꯁꯥꯡꯕꯤ ꯑꯗꯣ ꯃꯀꯨ ꯑꯣꯟꯗꯨꯅ ꯄꯥꯏꯔꯝꯕꯗꯒꯤ ꯃꯍꯥꯛ ꯃꯤꯔꯥꯡ ꯑꯣꯟꯗꯨꯅ ꯃꯈꯥꯗ ꯇꯥꯔꯛꯂꯩ ꯑꯗꯨꯒ ꯌꯨꯝ ꯈꯨꯗꯤꯡ ꯆꯪꯗꯨꯅ ꯅꯣꯡꯊꯥꯡꯕꯨ ꯊꯤꯕ ꯍꯧꯔꯛꯂꯩ꯫ ꯌꯨꯝ ꯃꯊꯪ ꯃꯊꯪ ꯆꯪꯗꯨꯅ ꯌꯦꯡꯂꯛꯄꯗ ꯑꯌꯨꯛ ꯑꯉꯟꯕꯗ ꯅꯣꯡꯊꯥꯡꯅ ꯂꯩꯔꯤꯕ ꯌꯨꯝ ꯑꯗꯨꯗ ꯍꯦꯛ ꯊꯨꯡꯂꯨꯔꯦ꯫ ꯌꯨꯝ ꯑꯗꯨꯗ ꯍꯦꯛ ꯊꯨꯡꯕꯒ ꯂꯥꯏ ꯈꯣꯡꯁꯥꯡꯕꯤꯅ ꯈꯜꯂꯤ, ꯍꯥꯏꯁ, ꯌꯨꯝ ꯑꯁꯤꯗꯤ ꯑꯩꯅ ꯉꯁꯥꯏ ꯃꯈꯩ ꯆꯪꯂꯛꯄ ꯌꯨꯝꯁꯤꯡꯒ ꯏꯃꯥꯟ ꯃꯥꯟꯅꯗꯦꯗ꯫ ꯀꯔꯤꯅꯣꯃ ꯏꯇꯧ ꯇꯧꯏ, ꯑꯐꯥ ꯑꯄꯨꯟꯅꯕꯒꯨꯝꯕ ꯑꯃ ꯏꯐꯥꯎ ꯐꯥꯎꯏꯗ꯫ ꯑꯁꯨꯝꯅ ꯈꯜꯂꯗꯨꯅ ꯀꯥ ꯃꯊꯪ ꯃꯊꯪ ꯆꯪꯂꯛꯄꯗ ꯅꯣꯡꯊꯥꯡꯅ ꯍꯤꯞꯂꯤꯕ ꯀꯥ ꯑꯗꯨꯗ ꯍꯦꯛ ꯊꯨꯡꯂꯨꯔꯦ꯫ ꯅꯣꯡꯊꯥꯡꯗꯤ ꯃꯃꯥꯏ ꯑꯗꯣ ꯎꯞꯁꯤꯟꯗꯨꯅ ꯍꯤꯞꯂꯤ ꯑꯗꯨꯕꯨ ꯂꯩꯁꯦꯝꯕꯗꯤ ꯃꯃꯥꯏ ꯑꯗꯣ ꯂꯣꯡꯊꯣꯛꯇꯨꯅ ꯍꯤꯞꯄꯤ꯫ ꯂꯥꯏ ꯈꯣꯡꯁꯥꯡꯕꯤꯅ ꯑꯣꯟꯕ ꯃꯤꯔꯥꯡ ꯑꯗꯣ ꯃꯈꯣꯏ ꯑꯅꯤꯅ ꯍꯤꯞꯂꯤꯕ ꯐꯃꯨꯡ ꯑꯗꯨꯗ ꯈꯜꯂꯤꯕ ꯀꯥꯡꯈꯟ ꯑꯗꯨꯒꯤ ꯃꯊꯛꯇ ꯀꯥꯈꯠꯂꯛꯏ꯫ ꯃꯍꯥꯛꯅ ꯀꯥꯡꯈꯟ ꯃꯊꯛ ꯑꯗꯨꯗꯒꯤ ꯅꯣꯡꯊꯥꯡꯒꯤ ꯐꯥꯏꯕꯣꯛ ꯂꯩꯁꯦꯝꯕ ꯑꯗꯣ ꯎꯕ ꯃꯇꯝꯗ ꯃꯁꯛ ꯍꯥꯏꯔꯞ ꯃꯥꯟꯅꯕ ꯑꯗꯨꯗ ꯂꯩꯁꯦꯝꯕꯕꯨ ꯅꯣꯡꯊꯥꯡ ꯎꯔꯕꯣꯏ ꯈꯜꯂꯨꯔꯦ꯫ ꯂꯥꯏ ꯈꯣꯡꯁꯥꯡꯕꯤ ꯑꯗꯨꯅ ꯂꯩꯁꯦꯝꯕ ꯎꯕꯗ ꯃꯣꯃꯣꯟꯇꯤ ꯅꯣꯛꯏ ꯑꯗꯨꯕꯨ ꯃꯅꯨꯡꯗꯗꯤ ꯑꯁꯨꯝꯅ ꯈꯜꯂꯤ, ꯃꯁꯛ ꯑꯁꯤ ꯀꯗꯥꯏꯗꯅꯣꯃ ꯈꯦꯠꯅꯒꯨꯝꯗꯤ ꯇꯧꯏꯁꯦ꯫ ꯍꯣꯏꯗ, ꯁꯤꯅ ꯇꯨꯝꯕꯒꯤ ꯑꯣꯏꯔꯝꯃꯅꯤ꯫ ꯑꯩꯕꯨ ꯍꯧꯖꯤꯛ ꯑꯉꯥꯡ ꯑꯁꯤꯒꯤ ꯃꯅꯥꯀꯣꯡ ꯃꯅꯨꯡꯗ ꯆꯪꯂꯒ ꯇꯨꯝꯕꯥ ꯑꯗꯨ ꯆꯥꯊꯣꯛꯂꯒ ꯍꯥꯠꯂꯁꯤꯔꯅꯦ? ꯃꯐꯝꯁꯨ ꯈꯪꯂꯕꯁꯤꯕꯣ? ꯑꯩ ꯁꯥꯏꯖꯤꯟꯗ ꯇꯥꯁꯤꯜꯂꯒ ꯅꯞꯇꯨꯅ ꯅꯨꯃꯤꯠ ꯇꯥꯕ ꯉꯥꯏꯔꯒꯦ꯫ ꯅꯨꯃꯤꯗꯥꯡꯒꯤ ꯃꯇꯝꯗ ꯀꯤꯍꯜ ꯈꯪꯍꯜꯂꯒ ꯂꯥꯛꯅꯗꯨꯅ ꯍꯥꯠꯀꯦ꯫ ꯑꯁꯨꯝꯅ ꯃꯤ ꯀꯤꯍꯟꯈꯤꯗꯕ ꯀꯨꯏꯔꯦ꯫ ꯉꯁꯤꯗꯤ ꯌꯨꯝ ꯑꯁꯤ ꯊꯛꯈꯥ ꯑꯣꯟꯊꯣꯛꯀꯦ ꯈꯪꯒꯅꯤ꯫ ꯑꯁꯨꯝꯅ ꯈꯟꯅ ꯉꯥꯏꯍꯥꯛ ꯂꯩꯁꯦꯝꯕꯗ ꯌꯦꯡꯂꯝꯂꯒ ꯃꯍꯥꯛ ꯁꯥꯏꯖꯤꯟꯗ ꯅꯞꯇꯨꯅ ꯂꯩꯔꯦ꯫ ꯉꯥꯏꯍꯥꯛꯀꯤ ꯃꯇꯨꯡꯗꯗꯤ ꯂꯩꯁꯦꯝꯕꯒ ꯅꯣꯡꯊꯥꯡꯒꯗꯣ ꯃꯕꯣꯛꯅ ꯍꯧꯗꯣꯛꯄꯤꯔꯤ꯫ ꯂꯩꯁꯦꯝꯕꯗꯤ ꯑꯃꯨꯛ ꯑꯅꯤꯔꯛ ꯍꯧꯗꯣꯛꯄꯗ ꯌꯥꯗ꯭ꯔꯕꯁꯨ ꯑꯗꯨꯃꯛ ꯏꯔꯦꯟꯅ ꯍꯧꯒꯠꯂꯤ꯫ ꯑꯗꯨꯕꯨ ꯅꯣꯡꯊꯥꯡꯗꯤ ꯃꯥꯕꯨ ꯍꯧꯗꯣꯔꯛꯂꯤ ꯇꯨꯝꯕ ꯊꯨꯒꯥꯏ ꯍꯥꯏꯗꯨꯅ ꯁꯥꯎꯔꯤ꯫ ꯉꯁꯥꯏꯗꯤ ꯃꯕꯣꯛ ꯔꯥꯁꯤꯁꯨ ꯁꯥꯎꯅꯤꯡꯂꯨꯔ ꯃꯥꯜꯂꯦ꯫ ꯆꯨꯝꯅ ꯊꯦꯝꯕꯗ ꯌꯥꯗ꯭ꯔꯕ ꯑꯗꯨꯗꯗꯤ
ꯁꯥꯎꯅꯤꯡꯗꯨꯅ ꯆꯩ ꯑꯃ ꯄꯥꯏꯔꯒ ꯀꯟꯊꯔꯛꯂꯤ꯫ ꯑꯁꯨꯝꯅ ꯃꯁꯨ ꯃꯕꯦꯟ ꯂꯥꯟ ꯇꯧꯅꯔꯤꯉꯩ ꯁ꯭ꯀꯨꯜ ꯆꯠꯄ ꯃꯇꯝ ꯌꯧꯔꯛꯇꯨꯅ ꯂꯣꯏꯁꯤꯜꯂꯤ꯫ ꯃꯁꯨ ꯑꯅꯤꯗꯣ ꯀꯞꯅ ꯀꯞꯅ ꯂꯣꯏꯁꯤꯜꯂꯤ꯫ ꯅꯣꯡꯊꯥꯡ ꯃꯕꯣꯛꯅ ꯆꯥꯛ ꯆꯥꯔꯣ ꯍꯥꯏꯕꯗꯁꯨ ꯂꯩꯁꯦꯝꯕꯗꯤ ꯆꯥꯏ, ꯑꯗꯨꯕꯨ ꯅꯣꯡꯊꯥꯡꯒꯤ ꯀꯞꯇꯨꯅ ꯆꯥꯎ ꯌꯥꯗ꯭ꯔꯤ꯫ ꯑꯗꯨꯕꯨ ꯃꯕꯣꯛ ꯀꯩꯁꯨ ꯊꯦꯝꯖꯤꯟꯕꯤꯗꯅ ꯃꯁꯨ ꯑꯅꯤꯕꯨ ꯁ꯭ꯀꯨꯜꯗ ꯊꯤꯟꯅꯅꯕ ꯂꯥꯛꯏ꯫ ꯅꯣꯡꯊꯥꯡ ꯁꯨꯠ ꯁꯨꯠ ꯀꯞꯇꯨꯅ ꯁ꯭ꯀꯨꯜꯗ ꯂꯩꯍꯧꯏ꯫ ꯐꯨꯈꯩꯁꯨ ꯐꯨꯗꯣꯛꯂꯨꯔꯒ ꯀꯞꯂꯒ ꯁ꯭ꯀꯨꯜ ꯃꯅꯨꯡꯗ ꯆꯪꯈꯤꯕ ꯑꯗꯨꯗ ꯔꯥꯁꯤꯗꯣ ꯌꯥꯝꯅ ꯅꯨꯡꯉꯥꯏꯔꯛꯂꯝꯗꯤ ꯑꯗꯨꯅ ꯃꯍꯥꯛ ꯌꯥꯝꯅ ꯅꯨꯡꯉꯥꯏꯇꯅ ꯌꯨꯝꯗ ꯍꯜꯂꯛꯈꯤ꯫ ꯔꯥꯁꯤꯅ ꯃꯌꯨꯝ ꯌꯧꯗꯨꯅ ꯆꯥꯈꯤꯕ ꯈꯔ ꯂꯣꯏꯁꯤꯜꯂꯤꯉꯩꯗ ꯌꯨꯝꯊꯛ ꯑꯗꯨꯗ ꯀꯅꯥꯒꯨꯝꯕ ꯑꯃ ꯆꯠꯄꯒꯤ ꯈꯣꯟꯖꯦꯜ ꯇꯥꯔꯛꯈꯤ꯫ ꯋꯥꯔꯤ ꯑꯁꯤꯒꯤ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯏꯀꯣꯛꯅꯣꯅ ꯑꯃꯨꯛ ꯍꯟꯅ ꯈꯨꯔꯨꯝꯖꯔꯤ꯫